ꯑꯩꯅ ꯅꯪꯅ ꯊꯕꯛ ꯑꯃ ꯇꯧꯕꯗ ꯑꯩꯅ ꯇꯠꯇꯅ ꯌꯦꯡꯁꯤꯜꯂꯤꯁꯦ ꯅꯪꯕꯨ ꯅꯨꯡꯁꯤꯕꯩꯅꯦ ꯅꯪꯅ ꯀꯣꯜ ꯋꯥꯏꯇꯤꯡ ꯂꯩꯕꯗ ꯑꯩꯅ ꯁꯥꯎꯔꯤꯗꯣ ꯅꯪꯕꯨ ꯅꯨꯡꯁꯤꯗꯕꯩ ꯅꯠꯇꯦ ꯍꯦꯟꯅ ꯈꯝꯍꯟꯖꯕꯩꯅꯦ ꯑꯩꯅ ꯁꯥꯎꯔꯤꯕ ꯌꯦꯡꯁꯤꯜꯂꯛꯄ ꯃꯌꯥꯝꯁꯤꯒꯤ ꯃꯇꯝ ꯑꯃꯗꯗꯤ ꯑꯩꯅ ꯅꯪꯕꯨ ꯌꯦꯡꯁꯤꯟꯕꯤꯔꯤꯕ ꯅꯪꯕꯨ ꯆꯩꯕꯤꯔꯤꯁꯤꯒꯤ ꯆꯞ ꯆꯥꯕ ꯃꯒꯨꯟ ꯑꯃ ꯊꯣꯛꯂꯛꯀꯅꯤ ꯃꯇꯝꯗꯨꯗ ꯅꯪꯅ ꯑꯩꯕꯨꯁꯨ ꯍꯦꯟꯅ ꯅꯨꯡꯁꯤꯕꯤꯔꯛꯀꯅꯤꯌꯦ Binu lamlan bakanada Mitadunu kanada Oy jige nang say tagi Mapoksi ma